ꯉꯁꯤꯗꯤ ꯆꯦꯡ ꯑꯇꯛꯄ ꯈꯔ ꯂꯩꯌꯦ ꯑꯗꯨꯒꯤ ꯇꯟ ꯍꯧꯗꯣꯛꯄꯤꯔꯒ ꯏꯆꯥ ꯅꯨꯄꯥ ꯁ꯭ꯀꯨꯜꯗ ꯆꯠꯄꯒꯤ ꯑꯩꯈꯣꯏ ꯁꯤꯗ ꯇꯃꯥꯏꯇꯟ ꯍꯥꯏꯔ ꯈꯪꯅꯩ ꯑꯗꯣ ꯇꯃꯥꯏꯇꯟꯁꯦ ꯃꯥ ꯆꯥꯅꯤꯡꯕ ꯀꯨꯏꯔꯦ ꯑꯗꯨꯅ ꯇꯃꯥꯏꯇꯟ ꯍꯧꯒꯦꯅ ꯇꯧꯏꯅꯤ ꯘꯤꯁꯦ ꯌꯥꯝ ꯐꯩ ꯑꯗꯣ ꯂꯩꯅ ꯆꯦꯡꯅꯤ ꯈꯪꯗꯦ ꯑꯗꯣ ꯁꯤꯅ ꯍꯧꯒꯦ ꯇꯧꯏꯅꯤ ꯍꯧꯖꯤꯛ ꯁꯣꯝꯗ ꯑꯃꯨꯛ ꯀꯩ ꯊꯥꯒꯠꯂꯤꯅꯤ ꯌꯥꯡꯅꯕ ꯍꯥꯏꯅ ꯂꯣꯏꯔꯦ ꯁꯣꯝꯗ ꯑꯃꯃꯨꯛ ꯍꯧꯒꯠꯂꯒꯦ ꯑꯗꯨꯗ ꯏꯆꯥ ꯅꯨꯄꯥ ꯉꯥꯛꯇꯪ ꯖꯥꯏꯕ ꯀꯔꯤ ꯑꯣꯏ ꯊꯝꯒꯠꯂꯛꯀꯦ ꯃꯃꯥ ꯄꯣꯔꯦ ꯇꯟ ꯍꯧꯏꯅꯤ ꯀꯥꯏ ꯁꯥꯟꯇꯤꯗ ꯍꯧ ꯐꯪꯄꯣꯠꯇꯦ ꯇꯧꯔꯤꯁꯦ ꯂꯣꯏꯔꯦ ꯆꯠꯂꯣ ꯑꯃꯨꯛ ꯌꯦꯠꯇꯅ ꯁꯨꯝ ꯂꯩꯔꯁꯦ ꯃꯃꯥ ꯁꯪꯒꯣꯝ ꯍꯩꯔꯛꯑꯒꯦꯀꯣ ꯃꯆꯥ ꯁꯪꯒꯣꯝ ꯂꯣꯏꯔꯦ ꯃꯃꯥ ꯁꯪꯒꯣꯝ ꯄꯤꯔꯛꯀꯦ ꯅꯨꯄꯤꯁꯨ ꯇꯟ ꯆꯥꯗꯦ ꯀꯟꯅ ꯃꯌꯥꯝꯕꯗ ꯀꯞꯄꯤ ꯇꯟ ꯄꯤꯌꯨ ꯍꯥꯏꯅ ꯃꯥꯒꯤꯁꯨ ꯍꯧꯕꯤꯗꯣꯏꯅꯤ ꯉꯧꯅꯔꯛꯇ꯭ꯔꯦ ꯇꯧꯔꯤꯁꯦ ꯆꯨꯂꯥ ꯑꯅꯤꯒꯁꯦ ꯑꯣꯛꯇ꯭ꯔꯦ ꯑꯍꯨꯝꯒ ꯇꯧꯗ ꯌꯥꯔꯔꯣꯏ ꯄꯣꯔꯦ ꯃꯨꯅꯨ ꯃꯌꯥꯝꯕ ꯁ꯭ꯀꯨꯜ ꯆꯠꯂꯝꯗꯥꯏꯁꯦ ꯃꯥꯁꯨ ꯍꯧꯒꯠꯇ ꯌꯥꯗꯦ ꯃꯥꯁꯨ ꯆꯥꯔꯒꯦ ꯇꯧꯔꯤꯁꯦ ꯑꯉꯥꯡ ꯑꯅꯤꯁꯤꯒ ꯑꯩꯅ ꯍꯧꯖꯤꯛ ꯁꯪꯒꯣꯝ ꯂꯩꯇꯦ ꯑꯩꯅ ꯑꯣꯔꯗꯔ ꯇꯧꯈꯤꯕꯅꯤ ꯑꯣꯟꯂꯥꯏꯟꯗꯒꯤ ꯑꯗꯨꯅꯤ ꯁꯪꯒꯣꯝꯁꯦ ꯂꯥꯛꯑꯒ ꯆꯥ ꯊꯛꯑꯅꯤ ꯏꯆꯥꯅꯨꯄꯥꯕꯨꯗꯤ ꯀꯨꯅꯣꯔꯀꯣꯝ ꯇꯧꯅ ꯃꯥ ꯄꯤꯊꯛꯑꯒ ꯁ꯭ꯀꯨꯜ ꯊꯥꯕꯤꯈꯔꯦ ꯇꯃꯥꯏꯇꯟ ꯍꯧꯔꯒ ꯍꯧꯖꯤꯛ ꯑꯩꯒꯤ ꯑꯃꯨꯛ ꯆꯥ ꯂꯣꯜꯂꯒ ꯏꯆꯥꯅꯨꯄꯤꯒꯤ ꯑꯃꯨꯛ ꯇꯧꯔꯅꯤ ꯅꯪꯒꯤ ꯄꯨꯝꯅꯃꯛ ꯅꯪꯒꯤꯅꯤ Muno kaidawi muno. Lao. Lao mama ka phi phok chi lao. Si sawi ni siya mapipi dahil na mo na pipa hunday na. Ay changi no. Hore na may lamhin bila o. Sidi weather se nung kha chu ka daw male do su nungsadi sum khara sa dun ai phi se phore. Lamunula. Ngarang di sum din na ma chu lai bani ahing lahan ahing di churak pasina. Ngasi di khara hang. Sidi ai mayam da khoi ai garden macha jang halake kai lai ga da khoi siga sise aina thajaba ngakta ni sise se lahan aina janam do bora hodo kare khajinga tulsi pambi ma hore tulsi se thadok patare ai tulsi pambi do si gare sise thadoni sise aloe vera ngata ni chondane na phi phorami do sidai se mapu ga khoi ga mix ore mapu gi su jawi moisu lei tha ba jamna kalle moisu sina kari pata
ꯑꯩ ꯁꯤꯗꯩ ꯍꯦꯛꯑꯒ ꯍꯦꯛꯇ ꯍꯋꯥꯏ ꯊꯣꯡꯕ ꯀꯩꯒꯨꯝꯕꯗ ꯍꯥꯞꯆꯤꯜꯂꯤ ꯀꯔꯤ ꯄꯇꯥꯁꯦ ꯃꯣꯏ ꯃꯄꯨꯒꯤꯅꯤ ꯑꯗꯣ ꯑꯟꯇꯤꯅ ꯁꯨꯝ ꯑꯦꯅꯤ ꯇꯥꯏꯝꯗ ꯍꯦꯛꯄ ꯈꯣꯠꯄꯗ ꯀꯔꯤꯝ ꯔꯦꯁꯇ꯭ꯔꯤꯛꯁꯟ ꯂꯩꯇꯦ ꯐꯩ ꯌꯥꯝꯅ ꯃꯅꯨ ꯂꯥꯛꯑꯣ ꯏꯄꯥ 이ꯁꯤꯡ ꯁꯥꯟꯅ ꯂꯩꯔꯝꯃꯤꯅꯦ ꯑꯌꯥ ꯃꯣꯏ ꯍꯟꯖꯜꯂꯦ ꯀꯩꯅꯣ ꯑꯩ ꯃꯉꯣꯟꯗ ꯗꯥꯏꯄꯔꯁꯦ ꯄꯤꯗꯦ 이씨 ꯂꯣꯏꯔꯦꯅ ꯃꯣꯏ ꯍꯟꯖꯜꯂꯦ ꯅꯪ 누비 라오 치시 라오 너가 홍조 치 라오 라오 ꯑꯁꯤꯗꯒꯤ ꯐꯤ ꯁ꯭ꯇꯦꯟ ꯑꯃ ꯂꯩꯁꯦ ꯀꯔꯤꯝ ꯀꯥꯟꯅꯗꯦ ꯐꯤꯁꯨ ꯐꯧꯕꯤꯗꯦ ꯇꯧꯔꯤꯕ ꯆꯥꯛꯂꯥꯏꯗꯩꯅ ꯕꯣꯔꯤꯁꯦ ꯆꯥꯅꯤꯡꯅ ꯕꯣꯔꯤꯁꯦ ꯈꯔ ꯊꯥꯛꯆꯟꯕꯅꯤ ꯁꯤꯅꯤ ꯉꯁꯤꯒꯤ ꯃꯊꯦꯜ ꯂꯩꯕꯥꯛ ꯄꯣꯛꯄꯅꯤꯅ ꯅꯤꯔꯥꯃꯤꯁꯅ ꯉꯥꯗꯤ ꯆꯥꯗ꯭ꯔꯦ ꯄꯥꯄꯣꯔꯁꯦ ꯃꯥꯏꯅ ꯍꯧꯕꯤꯕꯅꯤ ꯑꯩꯁꯨ ꯈꯤꯇꯪ ꯆꯥꯔꯒꯦ ꯑꯗꯣ ꯃꯩ ꯆꯥꯛ ꯍꯧꯖꯤꯛꯁꯦ ꯊꯤꯅ ꯂꯣꯏꯔꯦ ꯁꯤꯁꯦ ꯁꯠ ꯆꯥꯊꯣꯛꯑꯒ ꯏꯆꯥꯅꯨꯄꯥ ꯑꯃꯨꯛ ꯂꯧꯕ ꯆꯠꯂꯨꯗꯣꯏꯅꯤ ꯑꯗꯣ ꯆꯥꯕꯗꯤ ꯎꯠꯂꯛꯑꯔꯣꯏꯒꯦ ꯊꯦꯡꯕꯅ ꯂꯣꯏꯔꯦ ꯅꯣꯡꯁꯨ ꯀꯟꯅ ꯆꯨꯔꯤ ꯑꯗꯨꯅ ꯏꯆꯥꯅꯨꯄꯤꯁꯦ ꯄꯨꯔꯒ ꯑꯃꯨꯛ ꯆꯠꯇꯣꯏꯅꯤ ꯑꯗꯣ ꯅꯨꯡꯉꯥꯏꯕ ꯍꯥꯏꯕꯨ ꯕꯁꯄꯨꯗꯤ ꯂꯥꯛꯑꯦ ꯕꯁꯄꯨꯗꯤ ꯂꯧꯔꯕꯅꯤ ꯕꯁ ꯒꯦꯠ ꯐꯥꯎꯗꯅꯤ ꯂꯧ ꯆꯠꯂꯨꯗꯣꯏꯁꯦ ꯆꯥꯊꯣꯛ ꯄꯕ ꯆꯠꯂꯒꯦ नीचे कर मोनू